ꯉꯁꯤ ꯅꯨꯃꯤꯗꯥꯡꯋꯥꯏꯔꯝ ꯐꯣꯡꯈꯤꯕ ꯀꯪꯂꯥ ꯄꯥꯎꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯃꯣꯔꯦꯗ ꯄꯨꯂꯤꯁ ꯀꯃꯥꯟꯗꯣꯒꯤ ꯄꯥꯔꯁꯣꯅꯦꯜ ꯑꯅꯤ ꯍꯥꯠꯈꯤꯕꯒꯤ ꯀꯦꯁꯇ NIAꯅ ꯐꯥꯈꯤꯕ ꯀꯨꯀꯤ ꯏꯟꯄꯤꯒꯤ ꯁ꯭ꯄꯣꯛꯁꯄꯔꯁꯟ ꯀꯣꯔꯠꯅ ꯕꯦꯜꯗ ꯊꯥꯗꯣꯛꯈ꯭ꯔꯦ꯫ ꯁ꯭ꯇꯦꯠ ꯑꯁꯤꯗ ꯊꯣꯛꯈꯤꯕ ꯀꯥꯡꯂꯨꯞꯀꯤ ꯏꯔꯥꯡ ꯃꯅꯨꯡ ꯏꯪ 2024ꯒꯤ ꯖꯅꯋꯥꯔꯤ ꯊꯥꯗ ꯇꯦꯡꯅꯧꯄꯜ ꯗꯤꯁꯇ꯭ꯔꯤꯛꯀꯤ ꯃꯣꯔꯦ ꯑꯦꯔꯤꯌꯥꯗ ꯃꯅꯤꯄꯨꯔ ꯄꯨꯂꯤꯁ ꯀꯃꯥꯟꯗꯣꯒꯤ ꯄꯥꯔꯁꯣꯅꯦꯜ ꯑꯅꯤ ꯍꯥꯠꯈꯤꯕꯒꯤ ꯊꯧꯗꯣꯛꯇ ꯆꯦꯟꯅꯕꯗꯒꯤ NIAꯅ ꯑꯟꯂꯣꯐꯨꯜ ꯑꯦꯛꯇꯤꯚꯤꯇꯤꯁ ꯄ꯭ꯔꯤꯚꯦꯟꯁꯟ ꯑꯦꯛ, UAPAꯒꯤ ꯃꯈꯥꯗ ꯐꯥꯈꯤꯕ ꯀꯨꯀꯤ ꯏꯟꯄꯤꯒꯤ ꯁ꯭ꯄꯣꯛꯁꯄꯔꯁꯟ ꯊꯥꯡꯃꯩꯂꯦꯟ ꯃꯥꯇꯦ ꯒꯨꯋꯥꯍꯥꯇꯤ ꯍꯥꯏ ꯀꯣꯔꯠꯅ ꯕꯦꯜꯗ ꯊꯥꯗꯣꯛꯈ꯭ꯔꯦ꯫ ꯍꯧꯈꯤꯕ ꯁꯒꯣꯜꯁꯦꯟ ꯅꯨꯃꯤꯠꯇ ꯒꯨꯋꯥꯍꯥꯇꯤ ꯍꯥꯏ ꯀꯣꯔꯠꯀꯤ ꯖꯁꯇꯤꯁ ꯃꯥꯏꯀꯦꯜ ꯖꯣꯊꯥꯈꯨꯃꯥ ꯑꯃꯁꯨꯡ ꯑꯖꯥꯃꯅꯤ ꯀꯥꯜꯇꯥꯒꯤ ꯕꯦꯟꯆ ꯑꯃꯅ ꯀꯨꯀꯤ ꯏꯟꯄꯤꯒꯤ ꯁ꯭ꯄꯣꯛꯁꯄꯔꯁꯟ ꯑꯁꯤ ꯕꯦꯜ ꯄꯤꯈꯤꯕꯅꯤ꯫ ꯃꯤꯑꯣꯏ ꯑꯁꯤ ꯏꯪ 2024ꯒꯤ ꯖꯅꯋꯥꯔꯤ 17ꯇ ꯃꯣꯔꯦ ꯕꯖꯥꯔꯗ ꯄꯨꯂꯤꯁ ꯀꯃꯥꯟꯗꯣꯒꯤ ꯄꯥꯔꯁꯣꯅꯦꯜ ꯑꯅꯤ ꯄ꯭ꯂꯥꯟ ꯇꯧꯗꯨꯅ ꯍꯥꯠꯈꯤꯕꯒꯤ ꯊꯧꯗꯣꯛꯇ ꯆꯦꯟꯅꯩ ꯍꯥꯏꯅ NIAꯅ ꯃꯤꯑꯣꯏ ꯑꯁꯤꯒꯤ ꯃꯊꯛꯇ UAPAꯒꯤ ꯃꯈꯥꯗ ꯀꯦꯁ ꯂꯧꯈꯠꯇꯨꯅ ꯋꯥꯍꯪ ꯄꯥꯎꯍꯪ ꯇꯧꯕꯒꯤ ꯊꯕꯛ ꯆꯠꯊꯔꯛꯈꯤꯕꯅꯤ꯫ NIAꯒꯤ ꯔꯤꯄꯣꯔꯠ ꯑꯗꯨꯗ ꯊꯧꯗꯣꯛ ꯑꯗꯨꯒ ꯃꯔꯤ ꯂꯩꯅꯅ ꯋꯥꯏꯈꯣꯝ ꯔꯣꯍꯤꯠ ꯀꯧꯕ ꯑꯃꯁꯨ ꯄꯜꯂꯤ꯫ ꯑꯗꯨꯕꯨ ꯍꯤꯌꯥꯔꯤꯡ ꯑꯗꯨꯗ ꯀꯣꯔꯠ ꯑꯁꯤꯒꯤ ꯃꯥꯏꯀꯩꯗꯒꯤ NIAꯅ FIR ꯑꯁꯤꯗ ꯄꯥꯜꯂꯤꯕ ꯔꯣꯍꯤꯠꯀꯤ ꯔꯣꯜ ꯑꯁꯤꯒꯤ ꯃꯇꯥꯡꯗ ꯃꯌꯦꯛ ꯁꯦꯡꯅ ꯄꯟꯗꯦ꯫ NIAꯅ ꯂꯧꯈꯠꯂꯛꯂꯤꯕ FIR ꯑꯗꯨꯗ ꯀꯨꯀꯤ ꯃꯤꯂꯤꯇꯦꯟꯠꯁꯤꯡꯒꯤ ꯔꯣꯜꯒꯤ ꯃꯇꯥꯡꯗꯁꯨ ꯄꯜꯂꯤ꯫ ꯃꯔꯝ ꯑꯗꯨꯅ ꯀꯨꯀꯤ ꯏꯟꯄꯤꯒꯤ ꯁ꯭ꯄꯣꯛꯁꯄꯔꯁꯟ ꯑꯁꯤꯒꯤ ꯃꯊꯛꯇ ꯁꯤꯔꯤꯕ ꯃꯔꯥꯜꯁꯤꯡ ꯑꯁꯤ ꯔꯤꯖꯅꯦꯕꯜ ꯑꯣꯏꯗꯦ ꯍꯥꯏꯅ ꯂꯨꯄꯥ ꯂꯥꯈ 2ꯒꯤ ꯕꯦꯜ ꯕꯣꯟ ꯑꯃꯁꯨꯡ ꯁꯦꯟꯐꯝ ꯑꯁꯤꯒ ꯃꯥꯟꯅꯕ ꯁꯤꯌꯨꯔꯤꯇꯤꯗ ꯕꯦꯜ ꯄꯤꯈꯤꯕꯅꯤ꯫ ꯑꯗꯨꯕꯨ NIAꯅ ꯊꯧꯗꯣꯛ ꯑꯗꯨꯒ ꯃꯔꯤ ꯂꯩꯅꯅ ꯗꯔꯀꯥꯔ ꯂꯩꯕ ꯃꯇꯝꯗ NIAꯗ ꯔꯤꯄꯣꯔꯠ ꯇꯧꯒꯗꯕꯅꯤ꯫ ꯄꯟꯕ ꯌꯥꯕꯗꯤ, ꯏꯪ 2024ꯒꯤ ꯖꯅꯋꯥꯔꯤ 17ꯇ ꯃꯣꯔꯦ ꯇꯥꯎꯟꯗ ꯂꯩꯕ IRB ꯄꯣꯁ ꯑꯃꯁꯨꯡ ꯀꯣꯟꯗꯣꯡ ꯂꯩꯔꯦꯝꯕꯤꯗ ꯂꯩꯕ IRBꯗ ꯕꯣꯝ ꯑꯃꯁꯨꯡ ꯅꯣꯡꯃꯩ ꯀꯥꯞꯁꯤꯟꯗꯨꯅ ꯑꯦꯇꯦꯛ ꯇꯧꯕꯒꯤ ꯊꯧꯗꯣꯛ ꯂꯩꯈꯤ꯫ ꯃꯣꯔꯦ ꯕꯖꯥꯔꯗ ꯊꯣꯛꯈꯤꯕ ꯅꯣꯡꯃꯩ ꯀꯥꯞꯅꯕꯒꯤ ꯊꯧꯗꯣꯛ ꯑꯗꯨꯗ ꯃꯅꯤꯄꯨꯔ ꯄꯨꯂꯤꯁ ꯀꯃꯥꯟꯗꯣꯒꯤ W ꯁꯣꯃꯣꯔꯖꯤꯠ ꯑꯃꯁꯨꯡ ꯇꯈꯦꯂꯝꯕꯝ ꯁꯥꯏꯔꯦꯁꯣꯔ ꯀꯧꯕ ꯄꯥꯔꯁꯣꯅꯦꯜ ꯑꯅꯤ ꯂꯩꯈꯤꯗꯦ꯫ ꯀꯃꯥꯟꯗꯣ ꯄꯥꯔꯁꯣꯅꯦꯜ ꯑꯅꯤ ꯑꯁꯤ ꯂꯩꯈꯤꯗꯕꯒ ꯂꯣꯏꯅꯅ NIAꯅ ꯀꯨꯀꯤ ꯏꯟꯄꯤꯒꯤ ꯁ꯭ꯄꯣꯛꯁꯄꯔꯁꯟ ꯊꯥꯡꯃꯩꯂꯦꯟ ꯃꯥꯇꯦ ꯑꯁꯤꯕꯨ ꯐꯥꯗꯨꯅ ꯃꯍꯥꯛꯀꯤ ꯃꯊꯛꯇ FIR ꯂꯧꯈꯠꯇꯨꯅ ꯀꯦꯁ ꯑꯁꯤꯒ ꯃꯔꯤ ꯂꯩꯅꯅ ꯏꯟꯀ꯭ꯋꯥꯔꯤ ꯆꯠꯊꯔꯛꯈꯤꯕꯅꯤ꯫ NIAꯅ ꯀꯨꯀꯤ ꯏꯟꯄꯤꯒꯤ ꯁ꯭ꯄꯣꯛꯄꯔꯁꯟ ꯑꯁꯤ ꯐꯥꯔꯕ ꯃꯇꯨꯡ, ꯃꯍꯥꯛꯀꯤ ꯃꯊꯛꯇ ꯁꯤꯔꯤꯕ ꯃꯔꯥꯜ ꯑꯁꯤ ꯔꯤꯖꯅꯦꯕꯜ ꯑꯣꯏꯗꯦ ꯍꯥꯏꯗꯨꯅ ꯆꯍꯤ ꯑꯁꯤꯒꯤ ꯖꯨꯟ 18ꯗ ꯒꯨꯋꯥꯍꯥꯇꯤꯗ ꯂꯩꯕ ꯁ꯭ꯄꯦꯁꯤꯑꯦꯜ NIA ꯀꯣꯔꯠꯅ ꯕꯦꯜ ꯄꯤꯈꯤ꯫ ꯑꯗꯨꯃꯛꯄꯨ ꯑꯅꯤꯁꯨꯕ FIR ꯑꯃꯒ ꯃꯔꯤ ꯂꯩꯅꯅ ꯀꯨꯀꯤ ꯏꯟꯄꯤꯒꯤ ꯁ꯭ꯄꯣꯛꯄꯔꯁꯟ ꯑꯁꯤ ꯖꯨꯟ 20ꯗ ꯑꯃꯨꯛ ꯍꯟꯅ ꯐꯒꯠꯈꯤꯕꯅꯤ꯫ NIAꯅ ꯃꯥꯇꯦꯕꯨ ꯑꯃꯨꯛ ꯍꯟꯅ ꯐꯥꯖꯤꯟꯈꯤꯕ ꯑꯁꯤꯒꯤ ꯃꯥꯌꯣꯛꯇ ꯃꯥꯇꯦꯅ ꯒꯨꯋꯥꯍꯥꯇꯤ ꯍꯥꯏ ꯀꯣꯔꯠꯇ ꯄꯤꯇꯤꯁꯟ ꯐꯥꯏꯜ ꯇꯧꯔꯛꯈꯤꯕꯅꯤ꯫ ꯄꯤꯇꯤꯁꯟ ꯑꯗꯨꯒꯤ ꯃꯇꯨꯡ ꯏꯟꯅ ꯍꯧꯈꯤꯕ ꯁꯒꯣꯜꯁꯦꯜ ꯅꯨꯃꯤꯠꯇ ꯒꯨꯋꯥꯍꯥꯇꯤ ꯍꯥꯏ ꯀꯣꯔꯠꯀꯤ ꯗꯤꯕꯤꯖꯟ ꯕꯦꯟꯆ ꯑꯃꯅ ꯕꯦꯜ ꯄꯤꯈꯤꯕꯅꯤ꯫ ꯃꯈꯥ ꯇꯥꯔꯛꯄ ꯄꯥꯎꯗ, ꯅꯝꯕꯣꯜꯗ 33ꯁꯨꯕ ARꯗ ꯑꯦꯝꯕꯨꯁ ꯇꯧꯈꯤꯕꯗ ꯆꯦꯟꯅꯕ PLAꯒꯤ ꯀꯥꯗꯔ ꯑꯅꯤ ꯒꯨꯋꯥꯍꯥꯇꯤꯗꯒꯤ ꯐꯥꯔꯦ꯫ ꯊꯥ ꯑꯁꯤꯒꯤ 19ꯒꯤ ꯅꯨꯃꯤꯗꯥꯡꯋꯥꯏꯔꯝ ꯄꯨꯡ 5:30ꯔꯣꯝ ꯇꯥꯕ ꯃꯇꯝꯗ ꯕꯤꯁꯅꯨꯄꯨꯔ ꯗꯤꯁꯇ꯭ꯔꯤꯛ ꯅꯝꯕꯣꯜ ꯄꯨꯂꯤꯁ ꯁ꯭ꯇꯦꯁꯟꯒꯤ ꯃꯅꯨꯡ ꯆꯟꯕ ꯅꯝꯕꯣꯜ ꯁꯕꯣꯠ ꯂꯩꯀꯥꯏꯒꯤ ꯇꯤꯗꯤꯝ ꯂꯝꯕꯤꯗ ꯏꯝꯐꯥꯜꯗꯒꯤ 407 ꯃꯤꯅꯤ ꯇꯥꯇꯥ ꯑꯃ ꯕꯤꯁꯅꯨꯄꯨꯔ ꯇꯝꯅ ꯍꯥꯏꯊꯔꯛꯈꯤꯕ 33ꯁꯨꯕ ARꯒꯤ ꯀꯥꯡꯕꯨ ꯑꯃꯗ ꯑꯦꯝꯕꯨꯁ ꯇꯧꯗꯨꯅ CGO ꯑꯃ ꯌꯥꯎꯅ ARꯒꯤ ꯄꯔꯁꯣꯅꯦꯜ ꯑꯅꯤ ꯍꯥꯠꯈꯤꯕ ꯑꯗꯨꯒ ꯃꯉꯥꯅ ꯁꯣꯛꯍꯟꯈꯤꯕ ꯊꯧꯗꯣꯛ ꯑꯗꯨꯗ ꯆꯦꯟꯅꯕꯅꯤ ꯍꯥꯏꯕ ꯃꯤꯑꯣꯏ ꯑꯅꯤ ꯑꯁꯥꯝꯒꯤ ꯒꯨꯋꯥꯍꯥꯇꯤꯗꯒꯤ ꯐꯥꯔꯦ ꯍꯥꯏꯅ ꯑꯁꯥꯝ ꯄꯨꯂꯤꯁꯀꯤ ꯄꯥꯎ ꯑꯃꯅ ꯍꯥꯏꯔꯤ꯫ ꯄꯥꯎ ꯑꯁꯤꯅ ꯃꯈꯥ ꯇꯥꯅ ꯍꯥꯏꯔꯤꯕꯗꯤ, ꯃꯈꯣꯏ ꯑꯅꯤ ꯑꯗꯨ ꯉꯔꯥꯡ ꯒꯨꯋꯥꯍꯥꯇꯤꯒꯤ ꯖꯒꯥ ꯑꯃꯗ ꯐꯥꯈꯤꯕꯅꯤ ꯍꯥꯏꯔꯤ꯫ ꯑꯗꯨꯕꯨ ꯀꯔꯝꯕ ꯃꯐꯝꯗꯒꯤ ꯐꯥꯈꯤꯕꯅꯣ ꯍꯥꯏꯕꯗꯨꯗꯤ ꯆꯞ ꯆꯥꯅ ꯍꯥꯏꯗꯣꯛꯇꯦ꯫ ꯐꯥꯔꯕ ꯃꯤꯑꯣꯏ ꯑꯅꯤ ꯑꯗꯨꯗꯤ ꯊꯣꯡꯒ꯭ꯔꯥꯝ ꯁꯗꯥꯅꯟꯗ ꯑꯦꯂꯥꯏꯁ ꯉꯥꯆꯤꯛ ꯑꯦꯂꯥꯏꯁ ꯀꯨꯔꯥꯛꯄꯝ, ꯆꯍꯤ 18, ꯑꯃꯁꯨꯡ ꯆꯣꯡꯊꯥꯝ ꯃꯍꯦꯁ ꯑꯦꯂꯥꯏꯁ ꯃꯣꯃꯣ ꯑꯦꯂꯥꯏꯁ ꯑꯃꯣ, ꯆꯍꯤ 51 ꯀꯧꯏ꯫ ꯆꯣꯡꯊꯥꯝ ꯃꯍꯦꯁ ꯑꯁꯤ PLAꯒꯤ ꯁꯦꯅꯤꯌꯔ ꯀꯥꯗꯔ ꯑꯃꯅꯤ꯫ ꯃꯍꯥꯛ 1999ꯒꯤ ꯃꯇꯝꯗꯒꯤ ꯑꯣꯔꯒꯅꯥꯏꯖꯦꯁꯟ ꯑꯁꯤꯒ ꯂꯣꯏꯅꯔꯛꯈꯤꯕꯅꯤ꯫ ꯃꯤꯑꯣꯏ ꯑꯁꯤ ꯀ꯭ꯔꯥꯏꯝ ꯕ꯭ꯔꯥꯟꯆ ꯄꯨꯂꯤꯁ ꯁ꯭ꯇꯦꯁꯟ ꯒꯨꯋꯥꯍꯥꯇꯤ ꯑꯁꯥꯝꯒꯤ ꯃꯇꯨꯡ ꯏꯟꯅ ꯐꯥꯈꯤꯕꯅꯤ꯫ ꯒꯨꯋꯥꯍꯥꯇꯤꯗꯒꯤ ꯑꯦꯝꯕꯨꯁ ꯑꯁꯤꯗ ꯆꯦꯟꯅꯕ ꯃꯤꯑꯣꯏ ꯑꯅꯤ ꯐꯥꯈꯤꯕ ꯑꯁꯤ ꯍꯧꯈꯤꯕ ꯁꯦꯞꯇꯦꯝꯕꯔ 24ꯗ ꯏꯝꯐꯥꯜ ꯋꯦꯁꯀꯤ ꯀꯥꯃꯦꯡꯗꯒꯤ ꯀꯝꯕꯥꯏꯟ ꯁꯦꯀ꯭ꯌꯨꯔꯤꯇꯤ ꯐꯣꯔꯁꯅ ꯑꯦꯝꯕꯨꯁ ꯑꯗꯨꯗ ꯍꯛꯊꯦꯡꯅꯅ ꯆꯦꯟꯅꯕꯅꯤ ꯍꯥꯏꯕ ꯈꯣꯡꯗꯣꯡꯕꯝ ꯑꯣꯖꯤꯠ, ꯆꯍꯤ 47, ꯑꯄꯣꯛꯄ ꯂꯩꯈꯤꯗ꯭ꯔꯕ ꯃꯅꯤ ꯀꯧꯕ ꯑꯋꯥꯡ ꯂꯩꯀꯤꯡꯊꯥꯕꯤ ꯑꯋꯥꯡ ꯂꯩꯀꯥꯏꯗ ꯂꯩꯕ ꯃꯤꯑꯣꯏ ꯑꯃ ꯐꯥꯈꯤꯕ ꯑꯗꯨꯒꯤ ꯃꯇꯨꯡꯗꯅꯤ ꯍꯥꯏꯔꯤ꯫ ꯃꯔꯛꯁꯤꯗ ꯉꯔꯥꯡ ꯁꯦꯀ꯭ꯌꯨꯔꯤꯇꯤꯅ RPF PLAꯒꯤ ꯈꯥꯡꯒꯦꯝꯕꯝ ꯊꯣꯏꯕ ꯑꯦꯂꯥꯏꯁ ꯊꯣꯏ, ꯆꯍꯤ 48 ꯀꯧꯕ ꯕꯤꯁꯅꯨꯄꯨꯔ ꯗꯤꯁꯇ꯭ꯔꯤꯛꯀꯤ ꯀꯨꯝꯕꯤ ꯁꯦꯇꯤꯄꯨꯔ ꯋꯥꯔꯗ ꯅꯝꯕꯔ 2ꯗ ꯂꯩꯕ ꯃꯤꯑꯣꯏ ꯑꯃ ꯇꯦꯔꯥ ꯎꯔꯛ ꯆꯦꯛ ꯄꯣꯏꯟꯠꯇꯒꯤ ꯐꯥꯔꯦ꯫ ꯐꯥꯔꯕ ꯃꯤꯑꯣꯏ ꯑꯁꯤ ꯕꯤꯁꯅꯨꯄꯨꯔ ꯗꯤꯁꯇ꯭ꯔꯤꯛꯇ ꯁꯦꯀ꯭ꯌꯨꯔꯤꯇꯤ ꯄꯥꯔꯁꯣꯅꯦꯜꯁꯤꯡ ꯆꯠꯊꯣꯛ ꯆꯠꯁꯤꯟ ꯇꯧꯕꯒꯤ ꯄꯥꯎꯁꯤꯡ ꯀꯂꯦꯛꯁꯟ ꯇꯧꯗꯨꯅ ꯊꯥꯗꯣꯛ ꯊꯥꯖꯤꯟ ꯇꯧꯕꯗ ꯍꯛꯊꯦꯡꯅꯅ ꯆꯦꯟꯅꯕ ꯃꯤꯑꯣꯏ ꯑꯃꯅꯤ ꯍꯥꯏꯔꯤ꯫ ꯃꯈꯥ ꯇꯥꯔꯛꯄ ꯄꯥꯎꯗ, BJPꯒꯤ MLA ꯄꯥꯎꯔꯤꯌꯥ ꯂꯥꯜ ꯗꯤꯁꯀ꯭ꯋꯥꯂꯤꯐꯥꯏ ꯇꯧꯅꯕꯒꯤ ꯒꯕꯔꯅꯔꯒꯤ ꯈꯨꯠꯊꯥꯡꯗ ꯏꯟꯗꯤꯌꯥꯒꯤ ꯄ꯭ꯔꯁꯤꯗꯦꯟꯠꯗ ꯖꯣꯏꯟꯠ ꯑꯦꯐꯤꯗꯦꯚꯤꯠ ꯐꯥꯏꯜ ꯇꯧꯈ꯭ꯔꯦ꯫ ꯀꯨꯀꯤ ꯑꯃꯁꯨꯡ ꯃꯩꯇꯩ ꯑꯅꯤꯒꯤ ꯃꯔꯛꯇ ꯀꯥꯡꯂꯨꯞꯀꯤ ꯏꯔꯥꯡ ꯊꯣꯛꯅꯕ ꯍꯣꯠꯅꯕꯗ ꯑꯆꯧꯕ ꯔꯣꯜ ꯂꯧꯔꯤꯕ BJPꯒꯤ ꯁꯥꯏꯀꯣꯠ ꯀꯦꯟꯗ꯭ꯔꯒꯤ MLA ꯄꯥꯎꯔꯤꯌꯥ ꯂꯥꯜ ꯍꯥꯎꯀꯤꯞ ꯗꯤꯁꯀ꯭ꯋꯥꯂꯤꯐꯥꯏ ꯇꯧꯅꯕ ꯊꯥꯗꯧ ꯀꯝꯃꯨꯅꯤꯇꯤ ꯂꯤꯗꯔ ꯑꯃꯁꯨꯡ ꯃꯩꯇꯩ ꯀꯝꯃꯨꯅꯤꯇꯤ ꯂꯤꯗꯔ ꯑꯃꯅ ꯃꯅꯤꯄꯨꯔꯒꯤ ꯒꯕꯔꯅꯔꯒꯤ ꯈꯨꯠꯊꯥꯡꯗ ꯏꯟꯗꯤꯌꯥꯒꯤ ꯄ꯭ꯔꯁꯤꯗꯦꯟꯠꯗ ꯖꯣꯏꯟꯠ ꯑꯦꯐꯤꯗꯦꯚꯤꯠ ꯐꯥꯏꯜ ꯇꯧꯈ꯭ꯔꯦ ꯍꯥꯏꯔꯤ꯫ ꯊꯥꯗꯧ ꯁꯤꯚꯤꯜ ꯁꯣꯁꯥꯏꯇꯤꯒꯤ ꯂꯤꯗꯔ T Michael Haokip ꯑꯃꯁꯨꯡ People's Alliance for Peace and Progressꯀꯤ M Bobby Meitei ꯑꯅꯤꯅ ꯊꯥ ꯑꯁꯤꯒꯤ 25ꯗ ꯃꯅꯤꯄꯨꯔꯒꯤ ꯒꯕꯔꯅꯔꯒꯤ ꯈꯨꯠꯊꯥꯡꯗ ꯏꯟꯗꯤꯌꯥꯒꯤ ꯄ꯭ꯔꯁꯤꯗꯦꯟꯠꯗ ꯄꯤꯁꯤꯟꯈꯤꯕ ꯖꯣꯏꯟꯠ ꯑꯦꯐꯤꯗꯦꯚꯤꯠ ꯑꯗꯨꯗ ꯌꯥꯎꯔꯤꯕ ꯃꯔꯨꯑꯣꯏꯕ ꯋꯥꯔꯣꯜꯁꯤꯡ ꯑꯗꯨꯗꯤ, MLA ꯄꯥꯎꯔꯤꯌꯥ ꯂꯥꯜ ꯍꯥꯎꯀꯤꯞ ꯑꯁꯤ ꯏꯟꯗꯤꯌꯥꯒꯤ ꯁꯤꯇꯤꯖꯟ ꯑꯃ ꯅꯠꯇꯦ꯫ 1974ꯗ ꯃꯍꯥꯛꯅ ꯄꯣꯛꯈꯤꯕ ꯃꯇꯝ ꯑꯗꯨꯗ ꯑꯦꯅꯤ ꯀꯨꯀꯤ ꯇ꯭ꯔꯥꯏꯕ ꯍꯥꯏꯔꯤꯕ ꯑꯁꯤ ꯁ꯭ꯇꯦꯠ ꯁꯦꯗ꯭ꯌꯨꯜ ꯇ꯭ꯔꯥꯏꯕꯀꯤ ꯂꯤꯁꯇ ꯇꯦꯛꯅꯤꯀꯦꯂꯤ ꯑꯣꯏꯗꯦ꯫ ꯆꯤꯐ ꯃꯤꯅꯤꯁꯇꯔ N ꯕꯤꯔꯦꯟꯒꯤ ꯂꯩꯉꯥꯛꯅ ꯑꯦꯅꯤ ꯀꯨꯀꯤ ꯇ꯭ꯔꯥꯏꯕ ꯑꯁꯤ ꯁꯦꯗ꯭ꯌꯨꯜ ꯇ꯭ꯔꯥꯏꯕꯀꯤ ꯂꯤꯁꯇꯒꯤ ꯂꯧꯊꯣꯛꯀꯗꯧꯔꯦ ꯍꯥꯏꯕ ꯈꯪꯕꯗꯒꯤ MLA ꯄꯥꯎꯔꯤꯌꯥ ꯂꯥꯜ ꯍꯥꯎꯀꯤꯞꯅ ꯂꯝꯗꯝ ꯑꯁꯤꯗ ꯀꯥꯡꯂꯨꯞꯀꯤ ꯏꯔꯥꯡ ꯊꯣꯛꯍꯟꯅꯕ ꯍꯣꯠꯅꯈꯤꯕ ꯃꯤꯁꯛ ꯑꯃꯅꯤ꯫ ꯃꯔꯝ ꯑꯗꯨꯅ ꯄꯥꯎꯔꯤꯌꯥ ꯂꯥꯜ ꯍꯥꯎꯀꯤꯞ ꯑꯁꯤ MLAꯗꯒꯤ ꯗꯤꯁꯀ꯭ꯋꯥꯂꯤꯐꯥꯏ ꯇꯧꯕ ꯌꯥꯎꯅ ꯃꯍꯥꯛꯀꯤ ꯄꯥꯁꯄꯣꯔꯠ, ꯑꯥꯙꯥꯔ ꯑꯃꯁꯨꯡ ꯄꯥꯟ ꯀꯥꯔꯗꯅꯆꯤꯡꯕ ꯏꯟꯗꯤꯌꯟ ꯑꯥꯏꯗꯦꯟꯇꯤꯇꯤ ꯗꯣꯀꯨꯃꯦꯟꯠꯁꯤꯡ ꯑꯁꯤ ꯗꯤꯄꯣꯔꯠ ꯇꯧꯗꯨꯅ ꯃꯍꯥꯛꯀꯤ ꯃꯔꯝꯗ ꯊꯥꯈꯤꯒꯗꯕꯅꯤ꯫ MLA ꯄꯥꯎꯔꯤꯌꯥ ꯂꯥꯜ ꯍꯥꯎꯀꯤꯞ ꯑꯁꯤ ꯃꯁꯥꯒꯤ ꯆꯍꯤ 46 ꯁꯨꯕ ꯃꯇꯝ ꯏꯪ 2021 ꯐꯥꯎꯕꯒꯤ ꯏꯂꯦꯛꯇꯣꯔꯦꯜ ꯔꯣꯜꯗ ꯃꯍꯥꯛꯀꯤ ꯃꯃꯤꯡ ꯌꯥꯎꯗꯦ꯫ ꯂꯣꯏꯅꯅ ꯃꯍꯥꯛꯀꯤ ꯑꯄꯣꯛꯄ ꯃꯄꯥꯒꯤ ꯃꯃꯤꯡꯁꯨ ꯏꯂꯦꯛꯇꯣꯔꯦꯜ ꯔꯣꯜꯗ ꯊꯦꯡꯅꯗꯦ꯫ ꯃꯍꯥꯛꯀꯤ ꯏꯃꯨꯡ ꯃꯅꯨꯡꯒꯤ ꯃꯤꯡ ꯑꯁꯤ ꯏꯪ 2021-22ꯒꯤ ꯏꯂꯦꯛꯇꯣꯔꯦꯜ ꯔꯣꯜꯗ ꯊꯦꯡꯅꯔꯛꯈꯤꯕꯅꯤ꯫ ꯃꯁꯤꯒꯤ ꯃꯊꯛꯇ MLA ꯄꯥꯎꯔꯤꯌꯥ ꯂꯥꯜ ꯍꯥꯎꯀꯤꯞ ꯑꯁꯤ ꯃꯁꯥꯒꯤ ꯆꯍꯤ 46 ꯁꯨꯔꯦ ꯍꯥꯏꯅ ꯔꯦꯀꯣꯔꯗꯇ ꯂꯩꯔꯕꯁꯨ ꯃꯍꯥꯛꯀꯤ ꯃꯆꯥꯅꯨꯄꯤ ꯑꯁꯤ ꯆꯍꯤ 42 ꯁꯨꯔꯦ ꯍꯥꯏꯅ ꯏꯂꯦꯛꯇꯣꯔꯦꯜ ꯔꯣꯜ ꯑꯁꯤꯗ ꯌꯥꯎꯔꯤ꯫ ꯃꯄꯥ ꯑꯃꯁꯨꯡ ꯃꯆꯥꯒꯤ ꯒꯦꯞ ꯑꯅꯤ ꯑꯁꯤ ꯆꯍꯤ 4 ꯈꯛꯇ ꯂꯩꯕ ꯍꯥꯏꯕꯁꯤ ꯑꯣꯏꯊꯣꯛꯇꯦ꯫ 1974ꯗ ꯄꯥꯎꯔꯤꯌꯥ ꯂꯥꯜ ꯍꯥꯎꯀꯤꯞꯅ ꯄꯣꯛꯈꯤꯕ ꯃꯇꯝ ꯑꯗꯨꯗ ꯑꯦꯅꯤ ꯀꯨꯀꯤ ꯇ꯭ꯔꯥꯏꯕꯀꯤ ꯃꯤꯑꯣꯏꯅꯤ ꯍꯥꯏꯅ ꯀ꯭ꯂꯦꯝ ꯇꯧꯔꯤꯕꯁꯤ ꯃꯇꯝ ꯑꯗꯨꯗꯗꯤ ꯑꯦꯅꯤ ꯀꯨꯀꯤ ꯇ꯭ꯔꯥꯏꯕ ꯍꯥꯏꯔꯤꯕꯁꯤ ꯃꯅꯤꯄꯨꯔꯒꯤ ꯁꯤꯗꯨꯜ ꯇ꯭ꯔꯥꯏꯕꯀꯤ ꯂꯤꯁꯇ ꯌꯥꯎꯗꯦ꯫ ꯑꯦꯅꯤ ꯀꯨꯀꯤ ꯇ꯭ꯔꯥꯏꯕ ꯍꯥꯏꯔꯤꯕ ꯑꯁꯤ ꯀꯪꯒ꯭ꯔꯦꯁꯀꯤ ꯆꯤꯐ ꯃꯤꯅꯤꯁꯇꯔ ꯑꯣ ꯏꯕꯣꯕꯤꯒꯤ ꯂꯩꯉꯥꯛ ꯃꯇꯝ ꯏꯪ 2002-03ꯗ ꯁꯤꯗꯨꯜ ꯇ꯭ꯔꯥꯏꯕꯀꯤ ꯂꯤꯁꯇ ꯆꯟꯈꯤꯕꯅꯤ꯫ MLA ꯄꯥꯎꯔꯤꯌꯥ ꯂꯥꯜ ꯍꯥꯎꯀꯤꯞ ꯑꯁꯤ ꯑꯦꯅꯤ ꯀꯨꯀꯤ ꯇ꯭ꯔꯥꯏꯕ ꯍꯥꯏꯔꯤꯕ ꯑꯁꯤ ꯏꯪ 1956ꯇꯒꯤ 2003 ꯐꯥꯎꯕꯒꯤ ꯃꯔꯛ ꯃꯅꯤꯄꯨꯔꯒꯤ ꯁꯤꯗꯨꯜ ꯇ꯭ꯔꯥꯏꯕꯀꯤ ꯂꯤꯁꯇ ꯆꯟꯗ꯭ꯔꯤꯉꯩꯒꯤ ꯃꯃꯥꯡ 1974ꯒꯤ ꯖꯨꯟ 23ꯗ ꯐꯣꯔꯦꯟ ꯀꯟꯇ꯭ꯔꯤ ꯑꯃꯗ ꯄꯣꯛꯈꯤꯕꯅꯤ ꯍꯥꯏꯅ ꯑꯦꯐꯤꯗꯦꯚꯤꯠ ꯑꯗꯨꯗ ꯃꯌꯦꯛ ꯁꯦꯡꯅ ꯌꯥꯎꯔꯤ꯫ ꯊꯥꯗꯧ ꯁꯤꯚꯤꯜ ꯁꯣꯁꯥꯏꯇꯤ ꯂꯤꯗꯔ ꯇꯤ ꯃꯥꯏꯀꯦꯜ ꯍꯥꯎꯀꯤꯞ ꯑꯃꯁꯨꯡ People Alliance for Peace and Progressꯀꯤ M Bobby Meitei ꯑꯅꯤꯅ MLA ꯄꯥꯎꯔꯤꯌꯥꯂꯥꯜ ꯍꯥꯎꯀꯤꯞ ꯗꯤꯁꯀ꯭ꯋꯥꯂꯤꯐꯥꯏ ꯇꯧꯅꯕꯒꯤ ꯏꯟꯗꯤꯌꯥꯒꯤ ꯄ꯭ꯔꯁꯤꯗꯦꯟꯠꯗ ꯑꯦꯐꯤꯗꯦꯚꯤꯠ ꯐꯥꯏꯜ ꯇꯧꯈꯤꯕ ꯑꯗꯨꯒꯤ ꯃꯇꯥꯡꯗ ꯅꯦꯁꯅꯦꯜ ꯃꯤꯗꯤꯌꯥꯅ MLA ꯄꯥꯎꯔꯤꯌꯥꯂꯥꯜ ꯍꯥꯎꯀꯤꯞꯇ ꯃꯍꯥꯛꯀꯤ ꯃꯣꯠ ꯀꯔꯤ ꯂꯩꯕꯒꯦ ꯍꯥꯏꯅ ꯍꯪꯕꯗ ꯀꯃꯦꯟꯠ ꯑꯃꯠꯇ ꯄꯤꯔꯛꯈꯤꯗꯦ꯫